ꯉꯁꯤ ꯐꯣꯡꯈꯤꯕ ꯇꯣꯉꯥꯟ ꯇꯣꯉꯥꯟꯕ ꯃꯅꯤꯄꯨꯔꯤ ꯆꯦꯐꯣꯡꯁꯤꯡ ꯑꯃꯁꯨꯡ ꯊꯣꯛꯈꯤꯕ ꯊꯧꯗꯣꯛ ꯋꯥꯊꯣꯛꯁꯤꯡꯗꯒꯤ ꯃꯔꯨꯑꯣꯏꯕ ꯏ-ꯄꯥꯎꯁꯤꯡ ꯈꯣꯝꯒꯠꯆꯔꯒ ꯃꯅꯤꯄꯨꯔ ꯇꯣꯞ ꯆꯦꯅꯦꯜꯒꯤ ꯃꯥꯏꯀꯩꯗꯒꯤ ꯃꯌꯥꯝꯗ ꯊꯝꯖꯒꯦ꯫ ꯑꯍꯥꯟꯕꯗ ꯁꯣꯁꯤꯌꯦꯜ ꯃꯤꯗꯤꯌꯥꯗꯒꯤ ꯂꯧꯈꯠꯆꯕ ꯚꯤꯗꯤꯑꯣ ꯐꯨꯇꯦꯖ ꯑꯃꯒ ꯂꯣꯏꯅꯅ ꯃꯌꯥꯝꯗ ꯊꯝꯖꯒꯦ꯫ ꯌꯥꯝꯅꯃꯛ ꯅꯨꯡꯉꯥꯏꯇꯕ ꯑꯃꯁꯨꯡ ꯊꯧꯗꯣꯛ ꯑꯃꯁꯨ ꯑꯣꯏꯔꯦ꯫ ꯁꯤꯡꯖꯃꯩ ꯂꯥꯏꯁꯪꯊꯦꯝ ꯂꯩꯀꯥꯏꯗ ꯁꯤꯡꯖꯃꯩ ꯄꯥꯔꯀꯤꯡꯗ ꯂꯐꯣꯏ ꯌꯣꯟꯕꯤ ꯏꯅꯦ ꯀꯃꯂꯥ ꯍꯥꯏꯅ ꯈꯪꯅꯕ ꯏꯅꯦ ꯑꯁꯤꯗꯒꯤ ꯌꯥꯝꯂꯕ ꯁꯦꯟꯐꯝ ꯑꯃ ꯍꯨꯕꯤꯈ꯭ꯔꯦ ꯍꯥꯏꯔꯤ꯫ ꯁꯤꯒꯤ ꯃꯇꯥꯡꯁꯤꯗ ꯃꯌꯥꯝ ꯁꯣꯁꯤꯌꯦꯜ ꯃꯤꯗꯤꯌꯥꯗ ꯊꯥꯒꯠꯄꯤꯔꯛꯄ ꯚꯤꯗꯤꯑꯣ ꯐꯨꯇꯦꯖꯁꯤꯒ ꯂꯣꯏꯅꯅ ꯃꯌꯥꯝ ꯊꯝꯂꯛꯂꯤꯕ ꯄꯥꯎꯗꯝꯁꯤꯒ ꯂꯣꯏꯅꯅ ꯃꯌꯥꯝꯅ ꯊꯝꯖꯒꯦ꯫ ꯃꯌꯥꯝ ꯃꯤꯠꯌꯦꯡ ꯇꯥꯃꯤꯟꯅꯁꯤ ꯍꯥꯏꯅꯁꯨ ꯆꯦꯅꯦꯜꯁꯤꯒꯤ ꯃꯥꯏꯀꯩꯗꯒꯤꯁꯨ ꯃꯌꯥꯝꯅ ꯊꯝꯖꯔꯤ꯫ ꯃꯌꯥꯝ ꯏꯅꯦ ꯀꯃꯂꯥꯅ ꯁꯨꯝ ꯉꯁꯤꯒꯤ ꯊꯧꯗꯣꯛ ꯑꯗꯨꯒꯤ ꯃꯇꯥꯡꯗ ꯄꯥꯎꯗꯝ ꯍꯟꯖꯔꯛꯀꯦ꯫ ꯏꯅꯦ, ꯉꯁꯤꯒꯤ ꯄꯨꯡ ꯀꯌꯥ ꯑꯗꯥꯏꯗ ꯑꯣꯏꯕꯅꯣ ꯂꯐꯣꯏ ꯄꯩꯁꯥ ꯃꯨꯟꯈꯤꯕꯒꯤ ꯃꯇꯥꯡꯁꯦ ꯑꯝꯇꯪ ꯍꯥꯏꯕꯤꯌꯨ꯫ 7, 7:30 ꯑꯗꯨꯃꯥꯏꯅ ꯇꯥꯔꯝꯃꯅꯤ, 7:30 ꯈꯔ ꯍꯦꯟꯕ꯭ꯔꯥ ꯇꯥꯕ꯭ꯔꯥ ꯀꯩꯅꯣꯝ ꯇꯧꯔꯝꯃꯅꯤ꯫ ꯑꯩꯅ ꯍꯦꯛ ꯊꯣꯛꯄꯒ ꯄꯣꯠꯁꯦ ꯊꯥꯕꯒ ꯃꯥꯁꯦ ꯉꯥꯏꯍꯥꯛ ꯂꯩꯔꯒ ꯃꯈꯥꯔꯣꯝꯗꯩ ꯍꯥꯏꯒꯠꯂꯛꯑꯦ꯫ ꯃꯈꯥꯔꯣꯝꯗꯩ ꯍꯥꯏꯒꯠꯂꯒ, "ꯑꯦ, ꯂꯐꯣꯏꯁꯦ ꯈꯤꯇ ꯂꯧꯒꯦ꯫" ꯏꯅꯦꯒꯤ ꯗꯨꯀꯥꯟꯁꯦ, ꯄꯣꯠꯐꯝꯁꯦ ꯑꯩꯈꯣꯏ ꯁꯤꯡꯖꯃꯩ ꯄꯥꯔꯀꯤꯡꯗ ꯐꯝꯕꯁꯦ ꯑꯣꯏꯗꯣꯏꯅꯤꯀꯣ? ꯁꯣꯔꯣꯛꯀꯤꯗ ꯃꯇꯥꯏꯗ ꯊꯥꯔꯒ ꯐꯝꯕꯗꯣ꯫ ꯑꯗ, "ꯑꯦ, ꯂꯧꯔꯣ, ꯂꯧꯔꯣ ꯏꯕꯦꯝꯃ, ꯈꯨꯂꯥꯡ ꯈꯥꯡꯅꯤ꯫ ꯅꯪ ꯀꯌꯥꯅꯣ ꯂꯧꯗꯣꯏꯁꯦ? ꯂꯧꯔꯗꯤ ꯈꯔ ꯌꯥꯝꯅ ꯂꯧꯅꯤ꯫ ꯃꯥꯁꯤ ꯌꯣꯟꯅꯕꯅꯤ" ꯍꯥꯏ꯫ "ꯑꯦ, ꯂꯧꯔꯣ, ꯂꯧꯔꯣ, ꯑꯗꯨꯗꯤ ꯀꯌꯥ ꯁꯥꯕꯤꯗꯣꯏꯅꯣ?" ꯍꯪꯉꯤ ꯃꯥꯅ꯫ ꯑꯩꯅ, "ꯑꯦ, ꯑꯆꯧꯕꯁꯦ 40 ꯐꯥꯎꯗꯤ ꯁꯥꯔꯣ꯫ ꯑꯩ 40 ꯁꯥꯔꯤꯁꯦ ꯑꯩꯅ 50 ꯁꯥꯔꯛꯄꯅꯤ, ꯅꯪꯅ ꯈꯨꯂꯥꯡ ꯈꯥꯡꯅꯤꯅ 40 40ꯗꯤ ꯁꯥꯔꯒ ꯂꯧꯔꯣ" ꯍꯥꯏꯅ ꯍꯥꯏ꯫ ꯑꯗꯨꯏꯗꯤ ꯊꯤꯕꯤꯔꯣ, ꯍꯥꯟꯕꯤꯔꯣꯅ ꯃꯥꯅ ꯍꯥꯏꯔꯛꯄꯗꯨꯗ ꯑꯩꯅ ꯌꯣꯝꯃꯤ꯫ ꯍꯥꯟꯕꯁꯤꯗ, "ꯑꯦ, ꯈꯥꯎꯁꯦ ꯑꯆꯧꯕ ꯂꯩꯇꯦ, ꯁ꯭ꯋꯥꯏꯗꯩ ꯁꯤꯁꯨ ꯍꯥꯞꯄꯤꯔꯣꯅ" ꯃꯥꯅ ꯂꯐꯣꯏꯁꯦ ꯇꯥꯞ ꯇꯥꯞ ꯄꯥꯏꯔ ꯂꯪꯁꯤꯜꯂꯛꯑꯦ꯫ ꯑꯩꯒꯤ ꯕꯦꯒꯁꯤꯅ ꯑꯩꯒꯤ ꯁꯤꯗ ꯁꯨꯃꯥꯏꯅ ꯊꯝꯕꯅꯤ꯫ ꯕꯦꯒ ꯍꯥꯏꯁꯦ ꯏꯅꯦꯒꯤ ꯈꯥꯎꯁꯦ ꯁꯤ ꯑꯗꯨꯝ ꯄꯨꯕꯤꯌꯦꯕꯀꯣ? ꯁꯤ ꯅꯠꯇꯦ, ꯑꯆꯧꯕ ꯃꯆꯥꯅꯦ꯫ ꯑꯩꯒꯤ ꯕꯦꯒ ꯍꯥꯞꯄꯤꯁꯦ꯫ ꯍꯣꯏ꯫ ꯁꯨꯃꯥꯏꯅ ꯊꯝꯃꯤ, ꯁꯨꯃꯥꯏꯅ ꯊꯝꯃꯒ, ꯑꯗ ꯑꯁꯣꯝꯗꯩ ꯁꯤꯁꯨ ꯍꯥꯞꯄꯤꯔꯛꯑꯣ ꯍꯥꯏ꯫ ꯑꯩꯗꯤ ꯈꯪꯗꯕꯅꯤꯅ, ꯃꯥꯗꯤ ꯋꯥꯈꯟꯗꯣ ꯍꯨꯔꯥꯟꯕꯤꯅꯤꯅ, ꯑꯩ ꯍꯧꯒꯠꯈ꯭ꯔꯒ ꯕꯦꯒꯁꯦ ꯂꯥꯝꯅꯕ ꯑꯣꯏꯔꯝꯃꯤ꯫ ꯑꯗ ꯑꯩꯅ ꯍꯧꯒꯠꯂꯒ ꯑꯁꯣꯝꯗꯒꯤ ꯂꯐꯣꯏꯗꯣ ꯑꯩꯅ ꯂꯧꯈꯠꯂꯒ ꯆꯦꯈꯥꯎꯗ ꯌꯣꯝꯃꯤ꯫ ꯃꯥꯅ ꯁ꯭ꯋꯥꯏꯗ ꯆꯪꯁꯤꯜꯂꯒ ꯈꯥꯎꯁꯦ ꯁꯨꯃꯥꯏꯅ ꯏꯟꯊꯨꯔꯒ ꯃꯥꯗꯤ ꯁ꯭ꯋꯥꯏꯗꯩ ꯄꯥꯛꯊꯔꯒ ꯈꯥꯎꯗꯣ ꯐꯤꯅ ꯀꯨꯝꯁꯤꯜꯂꯒ ꯁꯠꯂꯝꯃꯅꯤ꯫ ꯍꯣꯏ꯫ ꯕꯦꯒꯇꯣ꯫ ꯍꯣꯏ꯫ ꯑꯗꯩ ꯑꯩꯅ ꯌꯣꯝꯃꯦ, ꯍꯥꯜꯂꯦ꯫ ꯍꯥꯜꯂꯒ, "ꯏꯅꯦ, ꯑꯩ, ꯏꯃꯥ, ꯑꯗꯨꯗꯤ ꯂꯐꯣꯏꯗꯣ ꯃꯉꯥ ꯃꯉꯥ ꯍꯥꯟꯕꯤꯔꯣ, ꯆꯦꯈꯥꯎ ꯂꯩꯇꯕ꯭ꯔꯥ? ꯅꯪ ꯆꯦꯈꯥꯎꯗꯨꯗꯤ ꯑꯆꯧꯕ ꯑꯣꯏꯔꯗꯤ ꯐꯗꯣꯏꯔꯦ, ꯑꯩꯗꯨꯗꯤ ꯑꯩ ꯆꯦꯈꯥꯎ ꯑꯆꯧꯕ ꯂꯩꯔꯨꯈꯤꯒꯦ" ꯍꯥꯏꯔꯝꯃꯒ, "ꯑꯩ ꯒꯥꯔꯤꯗꯨ ꯁꯣꯝ ꯊꯧꯒꯠꯂꯛꯎꯅꯦ" ꯀꯥꯏ ꯍꯥꯏꯖꯅꯩ꯫ ꯑꯗꯨꯒ ꯍꯥꯏꯖꯅꯔꯒ ꯈꯥꯎ ꯑꯁꯤꯗꯩ ꯂꯩꯔꯨꯈꯤꯒꯦ ꯍꯥꯏꯔ ꯆꯠꯈ꯭ꯔꯦ꯫ ꯆꯠꯂꯒ ꯑꯩꯅ ꯃꯥꯏ ꯂꯐꯣꯏꯁꯦ ꯑꯃ ꯍꯥꯟꯅ ꯃꯉꯥ ꯑꯃ ꯌꯣꯝꯃꯦ꯫ ꯁꯤꯅ 100ꯒꯤ ꯑꯍꯨꯝ ꯁꯥꯔꯣꯀꯣ, ꯈꯔ ꯊꯤꯕꯁꯤꯅ꯫ ꯍꯣꯏ ꯍꯣꯏꯅ ꯍꯥꯏꯔꯦ꯫ ꯑꯗꯣ ꯑꯗꯨꯃꯥꯏꯅ ꯊꯤꯔꯒ ꯌꯣꯝꯃꯦ꯫ ꯌꯣꯝꯃꯀꯥꯟꯗ ꯑꯩꯅ, "ꯃꯁꯤ ꯂꯥꯛꯇꯦ, ꯀꯗꯥꯏꯗꯅꯣ ꯆꯠꯂꯤꯁꯤꯕꯣ?" ꯑꯩꯅ ꯗꯨꯀꯥꯟꯈꯩꯁꯤ ꯌꯦꯡꯉꯦ, ꯗꯨꯀꯥꯟꯈꯩꯁꯤ ꯍꯥꯡꯗꯦ꯫ ꯑꯗꯩ ꯀꯗꯥꯏ ꯑꯌꯨꯛ ꯄꯨꯡ ꯀꯌꯥ ꯇꯥꯏꯃꯤꯡ ꯑꯗꯨꯋꯥꯏ ꯑꯣꯏꯗꯣꯏꯅꯣ, ꯏꯅꯦ? ꯄꯨꯡ 7:30꯫ 7:30꯫ ꯑꯗꯥꯏꯒꯤꯗ꯫ ꯑꯗꯨꯒ ꯑꯩꯅ ꯑꯗꯣ ꯁꯤꯡꯖꯃꯩꯗꯗꯤ ꯗꯨꯀꯥꯟꯁꯦ ꯀꯌꯥ ꯍꯥꯡꯅꯗ꯭ꯔꯤꯗꯅ, ꯏꯪꯕꯅꯤꯅ꯫ ꯑꯗꯨꯒ ꯑꯩꯅ ꯃꯁꯤ ꯂꯥꯛꯇꯦꯅꯦ ꯌꯦꯡꯉꯦ, ꯌꯦꯡꯉꯒ ꯀꯗꯥꯏꯗꯅꯣ ꯃꯥꯅ ꯒꯥꯔꯤ ꯀꯥꯏ ꯍꯥꯏꯁꯤꯕꯨ, ꯒꯥꯔꯤꯁꯨ ꯁ꯭ꯋꯥꯏꯗ ꯑꯃꯐꯥꯎ ꯈꯥꯝꯗꯦꯅ ꯌꯦꯡꯉꯦ꯫ ꯑꯗꯨꯒ ꯆꯪꯁꯜꯂ ꯌꯦꯡꯀꯥꯟꯗ ꯁꯨꯃꯥꯏꯅ ꯇꯨ ꯂꯩꯔꯝꯃꯒ, "ꯕꯦꯒ ꯌꯥꯎꯔꯝꯗ꯭ꯔꯦꯅ" ꯑꯩꯅ ꯆꯠꯄꯅꯦꯕ꯫ ꯆꯠꯂꯒ ꯑꯩꯁꯦ ꯕꯞ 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 ꯆꯦꯟꯕꯅꯦꯕ, ꯁꯤꯡꯖꯃꯩ ꯀꯩꯊꯦꯜꯁꯦ ꯂꯣꯏ ꯁꯨꯔꯦ, ꯀꯣꯏꯔꯦ꯫ ꯐꯪꯗ꯭ꯔꯦ꯫ ꯃꯥꯁꯦ ꯃꯈꯣꯡꯅ ꯂꯥꯛꯄꯅꯦꯕ? ꯃꯈꯥꯔꯣꯝꯗꯩꯗꯤ ꯃꯈꯣꯡꯅ ꯂꯥꯛꯑꯦꯕ ꯃꯥꯁꯦ꯫ ꯑꯗꯨꯒ ꯑꯁ꯭ꯋꯥꯏꯗ ꯑꯩ ꯄ꯭ꯂꯥꯁꯇꯤꯛ ꯆꯦꯈꯥꯎ ꯑꯆꯧꯕ ꯑꯝꯇ ꯂꯩꯔꯨꯈꯤꯒꯦ ꯍꯥꯏꯔ ꯆꯠꯈꯤꯕꯅꯦꯕ꯫ ꯑꯗꯨ ꯑꯗꯨꯝ ꯑꯩꯅ ꯉꯥꯏꯍꯥꯛ ꯂꯩꯔꯒ ꯌꯦꯡꯀꯥꯟꯗꯗꯤ ꯃꯥꯁꯦ ꯐꯪꯗ꯭ꯔꯦꯕ꯫ ꯐꯪꯗꯦ꯫ ꯑꯩꯅ ꯀꯣꯏꯅ ꯁꯤꯡꯖꯃꯩ ꯀꯩꯊꯦꯜ ꯃꯈꯥꯒꯁꯦ ꯂꯣꯏ ꯊꯤꯔꯨꯔꯦ꯫ ꯃꯁꯛꯇꯨꯕꯨꯗꯤ ꯃꯃꯥꯏꯗꯣ ꯌꯦꯡꯕꯗ ꯈꯪꯒꯅꯦꯅ꯫ ꯃꯃꯥꯏꯗꯣ ꯃꯥꯒꯤ ꯃꯃꯤꯠꯁꯦ ꯈꯔ ꯉꯥꯡꯇꯛ ꯇꯧꯏ꯫ ꯃꯃꯥꯏꯗꯣ ꯈꯔ ꯁꯥꯡꯇꯛ ꯇꯧꯏ꯫ ꯑꯗꯨꯒ ꯐꯅꯦꯛ ꯄꯩꯁꯥꯁꯦ ꯑꯃ ꯑꯗꯨꯃꯥꯏꯅ ꯑꯉꯥꯡꯕ ꯑꯃ ꯇꯧꯏ꯫ ꯑꯩꯁꯦ ꯂꯐꯣꯏꯁꯦ ꯑꯃꯨꯛ ꯑꯩꯁꯦ ꯇꯥꯟꯅꯕ 30-40ꯒꯤ ꯂꯧꯋꯦꯕ ꯇꯣꯔꯣꯕꯣꯠꯇꯁꯦ꯫ ꯑꯗꯩꯗ ꯉꯔꯥꯡꯁꯦ ꯑꯩꯅ ꯑꯁ ꯄꯣꯠꯁꯦ ꯑꯃꯨꯛ ꯂꯧꯗ ꯌꯥꯔꯔꯣꯏꯅ ꯄꯣꯠꯁꯦ ꯂꯣꯏꯁꯤꯜꯂꯛꯑꯕ, ꯍꯌꯦꯡ ꯍꯪꯆꯤꯠꯇ ꯉꯥꯏꯔꯦ ꯌꯣꯟꯒꯗꯕꯁꯦ꯫ ꯂꯂꯣꯟꯕꯤ ꯃꯌꯥꯝꯁꯦ ꯑꯩꯉꯣꯟꯗꯒꯤ ꯂꯧꯕꯅꯤꯅꯕꯀꯣ, ꯑꯩꯗꯤ ꯄꯣꯠꯁꯦ ꯄꯩ ꯄꯩ ꯒꯥꯔꯤ ꯒꯥꯔꯤ ꯂꯧꯋꯦꯕ꯫ ꯑꯗꯨꯗ ꯑꯩꯅ ꯑꯁ ꯍꯌꯦꯡꯁꯦ ꯑꯃꯨꯛ ꯂꯧꯗꯗꯤ ꯌꯥꯔꯣꯏ, ꯍꯌꯦꯡꯁꯦ ꯊꯕꯛ ꯑꯃ ꯆꯠꯊꯣꯛꯎꯔꯒ ꯂꯐꯣꯏꯁꯦ ꯑꯃꯨꯛ ꯂꯧꯅꯕ ꯑꯣꯔꯗꯔ ꯇꯧꯈ꯭ꯔꯒꯦ, ꯐꯣꯟ ꯇꯧꯈ꯭ꯔꯒꯦꯅ꯫ ꯃꯣꯏꯅ ꯑꯗꯨꯝ ꯊꯤꯟꯕꯤꯔꯛꯄꯁꯨ ꯌꯥꯎꯏ, ꯒꯥꯔꯤ ꯂꯥꯛꯑꯒ꯫ ꯑꯗꯩ ꯒꯥꯔꯤ ꯂꯥꯛꯇ꯭ꯔꯒꯅ ꯑꯩꯅ ꯁꯤꯗꯩ ꯔꯤꯖꯥꯕ ꯒꯥꯔꯤ ꯄꯨꯔꯒ ꯑꯗꯨꯝ ꯂꯧꯕꯁꯨ ꯌꯥꯎꯋꯦꯕ꯫ ꯑꯗꯨꯒ ꯑꯩꯅ ꯃꯃꯟꯗꯣ ꯀꯩꯊꯦꯜꯗꯒꯤ ꯇꯥꯅ ꯂꯂꯣꯟꯕꯤꯉꯩꯗ ꯈꯔ ꯈꯔ ꯀꯩꯅꯣ ꯇꯧꯁꯨꯅ ꯍꯣꯡ ꯍꯣꯡꯅ ꯊꯥꯗꯣꯛꯄꯅꯦꯕ ꯑꯩꯗꯤ ꯄꯨꯟ ꯄꯨꯟꯅ꯫ ꯃꯩꯇꯩ ꯅꯨꯄꯤ ꯃꯥꯟꯕ꯭ꯔꯥ, ꯏꯅꯦ, ꯀꯃꯥꯏꯅ? ꯃꯩꯇꯩꯅꯤꯅ ꯑꯩꯅ ꯑꯁꯨꯛ ꯋꯥꯅ ꯇꯥꯟꯕꯁꯤꯗ ꯅꯨꯡꯁꯥ ꯃꯔꯛꯁꯤꯗ ꯆꯥꯅ ꯊꯛꯇꯉꯩ ꯇꯥꯜꯂꯒ ꯃꯥꯅ ꯑꯗꯨꯃꯥꯏꯅ ꯇꯧꯕ, ꯑꯐꯕ ꯁꯨꯡꯑꯣꯏ ꯑꯣꯏꯔꯅꯨ ꯃꯥꯗꯗꯤ꯫ ꯋꯥꯅ ꯃꯤꯒ ꯃꯤ ꯃꯥꯟꯅꯅꯕ ꯍꯥꯏꯅ꯫ ꯏꯅꯦ, ꯃꯥꯗꯣ ꯇꯁꯦꯡꯅ ꯑꯩꯈꯣꯏꯅ ꯅꯝꯖꯔꯤꯕ ꯚꯤꯗꯤꯑꯣꯁꯦ, ꯃꯥꯁꯦ ꯁꯣꯏꯗꯅ ꯇꯁꯦꯡꯅ ꯁꯣꯏꯗꯅ ꯌꯦꯡ ꯇꯥꯔꯒꯗꯤ ꯏꯅꯦꯒꯤ ꯁꯨꯝ ꯃꯥꯏꯀꯩꯗꯒꯤ ꯀꯔꯤ ꯐꯣꯡꯗꯣꯛꯄꯤꯅꯤꯡꯉꯤ, ꯃꯉꯣꯟꯗ ꯌꯧꯍꯟꯅꯤꯡꯕ ꯋꯥꯐꯝꯁꯦ? ꯍꯨꯔꯥꯟꯕ ꯍꯥꯏꯁꯤꯗꯤ ꯏꯅꯦ ꯇꯨꯃꯤꯟꯅ ꯌꯦꯡꯉꯛꯀꯗꯣꯏꯅꯤꯀꯣ꯫ ꯑꯩꯈꯣꯏ ꯚꯤꯗꯤꯑꯣꯁꯤꯗꯤ ꯃꯅꯤꯄꯨꯔ ꯃꯤꯌꯥꯝꯅ ꯂꯣꯏ ꯌꯦꯡꯉꯛꯀꯗꯣꯏꯅꯦꯕ ꯉꯁꯤꯒꯤ ꯚꯤꯗꯤꯑꯣꯁꯦ꯫ ꯃꯌꯥꯝꯅꯁꯨ ꯁꯤꯌꯔ ꯇꯧꯕꯤꯔꯝꯃꯣ꯫ ꯑꯗꯨ ꯍꯨꯔꯥꯜꯂꯤꯕ ꯃꯤꯗꯨꯒꯤ ꯊꯃꯣꯏ ꯌꯧꯅꯕ, ꯏꯅꯦꯒꯤ ꯋꯥꯍꯩꯁꯦ ꯊꯃꯣꯏ ꯌꯧꯅꯕ ꯃꯌꯥꯝꯅ ꯑꯃꯨꯛꯇꯪ ꯁꯤꯌꯔ ꯇꯧꯕꯤꯔꯝꯁꯤ ꯍꯥꯏꯕ ꯋꯥꯐꯝꯁꯤꯒ ꯃꯌꯥꯝꯒꯤ ꯃꯐꯝꯗ ꯑꯩꯈꯣꯏ ꯅꯣꯂꯨꯛꯅ ꯑꯩꯈꯣꯏ ꯊꯝꯖꯔꯤ꯫ ꯁꯤꯌꯔ ꯑꯝꯇꯪ ꯇꯧꯕꯤꯔꯝꯃꯣ꯫ ꯑꯗꯨ ꯏꯅꯦꯒꯤ ꯋꯥꯐꯝ ꯑꯁꯤ ꯉꯁꯥꯏꯒꯤ ꯍꯨꯔꯥꯟꯕꯤ ꯍꯥꯏꯇꯥꯔꯦ, ꯇꯁꯦꯡꯅ ꯑꯩꯈꯣꯏ ꯋꯥꯗꯅ ꯁꯨꯗꯅ ꯅꯨꯡꯉꯥꯏꯅꯤꯡꯕ ꯑꯗꯨꯒꯨꯝꯕ ꯃꯤꯑꯣꯏꯗꯨꯗ ꯌꯧꯍꯟꯃꯤꯟꯅꯁꯤ꯫ ꯑꯝꯇꯪ ꯍꯥꯏꯕꯤꯌꯨ ꯏꯅꯦ, ꯀꯔꯤ ꯋꯥꯐꯝꯒꯗꯤ ꯐꯣꯡꯗꯣꯛꯄꯤꯅꯤꯡꯉꯤ? ꯃꯥꯅ ꯑꯗꯨꯃꯥꯏꯅ ꯍꯨꯔꯥꯜꯂꯒ ꯃꯆꯥ ꯃꯋꯥ ꯊꯥꯛꯀꯅꯤ, ꯑꯗꯩ ꯃꯋꯥ ꯂꯩꯔꯝꯗꯕ ꯑꯣꯏꯔꯁꯨ ꯃꯆꯥ ꯃꯁꯨ ꯊꯥꯛꯀꯅꯤ ꯍꯥꯏꯁꯦ ꯂꯨꯈ꯭ꯔꯥꯕꯤ ꯀꯌꯥ ꯑꯃ ꯊꯕꯛ ꯁꯨꯅꯔꯒ ꯇꯥꯜꯂꯤ꯫ ꯍꯨꯃꯥꯡ ꯃꯃꯜ ꯑꯗꯨꯃꯥꯏꯅ ꯇꯥꯟꯕ ꯌꯥꯗ꯭ꯔꯥ? ꯃꯤꯒꯤ ꯋꯥꯅ ꯁꯨꯖꯕ ꯃꯤꯉꯣꯟꯗꯒꯤ ꯑꯃꯨꯛꯁꯨ ꯃꯥꯅ ꯍꯨꯔꯥꯜꯂꯒ ꯃꯆꯥ ꯃꯁꯨ ꯊꯥꯛꯀꯅꯤꯅ ꯍꯥꯏꯕ ꯋꯥꯈꯜꯗꯨꯕꯨ ꯑꯐꯕ ꯋꯥꯈꯜꯂ ꯍꯥꯏꯕ? ꯑꯗꯨ ꯃꯥ ꯑꯃꯨꯛ ꯍꯦꯟꯅ ꯅꯨꯡꯉꯥꯏꯕ ꯉꯝꯗꯅ, ꯃꯥꯗꯗꯤ ꯃꯆꯥ ꯃꯁꯨꯗꯨ ꯌꯣꯛꯄ ꯉꯝꯗꯅ, ꯃꯆꯥ ꯃꯁꯨꯗꯨꯁꯨ ꯃꯄꯥꯟ ꯆꯥꯗꯅ, ꯃꯆꯥ ꯐꯥꯎꯕ ꯑꯩꯒꯤ ꯏꯔꯟꯗꯣ ꯆꯥꯔꯒ ꯃꯆꯥꯁꯤꯡꯗꯨꯐꯥꯎ ꯄꯨꯟꯁꯤꯗꯕ ꯑꯣꯏꯁꯅꯨ꯫ ꯊꯃꯣꯏꯁꯦ ꯌꯥꯝ ꯀꯥꯏ꯫ ꯑꯩꯈꯣꯏꯅ ꯃꯤꯒꯤ ꯃꯤꯅꯥꯏ ꯑꯣꯏꯔꯁꯨ ꯑꯣꯏꯅ ꯁꯨꯕ ꯍꯣꯠꯅꯔꯤ, ꯏꯆꯥꯁꯤꯡꯁꯦ ꯃꯕꯨꯛ ꯊꯟꯅꯕ, ꯏꯆꯥꯁꯤꯡꯁꯦ ꯁꯦꯝꯕ ꯉꯝꯅꯕ꯫ ꯑꯗꯨ ꯃꯥꯃꯛꯅ ꯑꯗꯨꯃꯥꯏꯅ, ꯅꯍꯥꯁꯨ ꯅꯍꯥꯅꯤ ꯃꯥ, ꯑꯩꯈꯣꯏꯅ ꯍꯅꯨꯔꯦ, ꯃꯥ ꯅꯍꯥꯅꯤ, ꯅꯍꯥ ꯃꯥ ꯂꯨꯈ꯭ꯔꯥꯕꯤ ꯀꯌꯥꯁꯨ ꯁꯨꯅꯔꯤ, ꯅꯣꯝꯅꯔꯤ, ꯀꯣꯜ ꯂꯤꯛ ꯐꯦꯡꯕ ꯆꯠꯅꯔꯤ, ꯃꯥ ꯆꯠꯂꯨ ꯌꯥꯗ꯭ꯔꯣ? ꯑꯗꯨꯃꯥꯏꯅ ꯃꯤ ꯃꯄꯣꯠ ꯃꯔꯟ ꯍꯨꯔꯥꯜꯂ ꯆꯥꯅꯤ ꯍꯥꯏꯕꯗꯤ ꯃꯥꯁꯨ ꯃꯄꯨꯟꯁꯤ ꯆꯨꯞꯄꯗ ꯆꯥꯎꯈꯠꯄ ꯉꯝꯗꯅ ꯃꯥ ꯃꯆꯥ ꯃꯁꯨꯐꯥꯎ ꯄꯨꯟꯁꯤꯗꯕ ꯑꯣꯏꯁꯅꯨ꯫ ꯌꯥꯝ ꯆꯥꯛꯏ꯫ ꯑꯁꯨꯝꯅ ꯃꯌꯥꯝꯅ ꯚꯤꯗꯤꯑꯣ ꯐꯨꯇꯦꯖ ꯑꯁꯤ ꯇꯦꯟꯇꯛꯅ ꯊꯝꯖꯔꯝꯒꯦ꯫ ꯑꯃꯁꯨꯡ ꯃꯈꯥ ꯆꯠꯊꯖꯔꯛꯄ ꯑꯣꯏꯅ ꯉꯁꯤ ꯐꯣꯡꯈꯤꯕ ꯆꯦꯐꯣꯡꯒꯤ ꯁꯅꯥ ꯂꯩꯕꯥꯛꯀꯤ ꯃꯄꯥꯎ ꯃꯌꯥꯝꯗ ꯆꯦꯟꯖꯒꯦ꯫ ꯑꯣꯄꯤꯅꯤꯌꯟ ꯄꯣꯜ, ꯍꯥꯃꯦꯡ ꯋꯥꯏꯅꯕꯒꯤ ꯊꯧꯗꯧ ꯇꯧꯗꯧꯔꯤ ꯖꯥꯠꯂꯥ? ꯅꯦꯄ꯭ꯔꯥꯝ ꯀ꯭ꯔꯤꯁꯅ ꯃꯣꯍꯟ, ꯁꯅꯥ ꯂꯩꯕꯥꯛꯀꯤ ꯃꯄꯥꯎ ꯃꯌꯥꯝꯗ ꯆꯦꯟꯖꯒꯦ꯫ ꯃꯌꯥꯝ ꯂꯣꯏꯐꯥꯎ ꯇꯝꯃꯤꯟꯅꯁꯤ꯫ ꯀꯨꯝꯖꯥ ꯏꯪ 2017ꯀꯤ ꯃꯥꯔꯆ 15ꯗ ꯆꯤꯐ ꯃꯤꯅꯤꯁꯇꯔ ꯑꯃꯗꯤ ꯀꯦꯕꯤꯅꯦꯠ ꯃꯤꯅꯤꯁꯇꯔ ꯅꯤꯄꯥꯟ ꯋꯥꯁꯛ ꯂꯧꯗꯨꯅ ꯊꯕꯛ ꯄꯥꯏꯕ ꯍꯧꯈꯤꯕ BJPꯅ ꯂꯨꯆꯤꯡꯕ ꯉꯁꯤꯒꯤ ꯆꯨꯡꯁꯤꯟꯅꯕ ꯂꯩꯉꯥꯛ ꯑꯁꯤꯅ ꯇꯧꯒꯅꯤ ꯍꯥꯏꯅ ꯂꯥꯎꯊꯣꯛꯈꯤꯕ ꯃꯤꯌꯥꯝꯗ ꯊꯥꯖꯕ ꯄꯤꯈꯤꯕꯗꯤ ꯑꯣꯟꯊꯣꯛꯅ ꯌꯥꯝꯈ꯭ꯔꯦ꯫ ꯀꯌꯥ ꯑꯃꯁꯨ ꯇꯧꯈ꯭ꯔꯦ, ꯇꯧꯅꯕꯁꯨ ꯍꯣꯠꯅꯔꯤ꯫ ꯇꯧꯒꯨꯝꯕꯁꯨꯡ ꯆꯤꯟꯒ ꯈꯨꯠꯀ ꯃꯥꯟꯅꯔꯤꯕ꯭ꯔꯥ, ꯍꯦꯛꯇ ꯄꯪꯍꯥꯏ ꯍꯥꯏꯖꯤꯜꯂꯤꯕ꯭ꯔꯥ ꯍꯥꯏꯕꯗꯨꯗꯤ ꯆꯍꯤ 5 ꯐꯥꯒꯗꯕ ꯊꯥ 2 ꯈꯛꯇ ꯉꯥꯏꯔꯕ ꯉꯁꯤ ꯐꯥꯎꯕ ꯃꯤꯌꯥꯝꯅ ꯈꯪꯅꯤꯡꯅ ꯍꯪꯂꯤ꯫ ꯄꯥꯎꯈꯨꯝꯗꯤ ꯐꯪꯂꯣꯏ, ꯐꯪꯒꯅꯤ ꯍꯥꯏꯕꯁꯨ ꯊꯥꯖꯗ꯭ꯔꯦ꯫ 12ꯁꯨꯕ ꯑꯦꯁꯦꯝꯕ꯭ꯂꯤ ꯏꯂꯦꯛꯁꯟꯁꯨ ꯑꯩꯈꯣꯏ ꯄꯨꯝꯅꯃꯛꯀꯤ ꯃꯥꯡꯗ ꯈꯣꯡꯐꯝ ꯆꯦꯠꯅ ꯂꯦꯞꯇꯨꯅ ꯂꯩꯔꯦ꯫ ꯍꯟꯗꯣꯛꯄ ꯌꯥꯔꯔꯣꯏ꯫ ꯍꯧꯖꯤꯛ ꯂꯥꯛꯂꯤꯕ ꯋꯥꯐꯝꯗꯤ 12ꯁꯨꯕ ꯑꯦꯁꯦꯝꯕ꯭ꯂꯤ ꯏꯂꯦꯛꯁꯟ 2022 ꯃꯌꯣꯟ ꯀꯗꯣꯝꯗ ꯆꯠꯂꯤꯕꯒꯦ? ꯃꯤꯌꯥꯝꯅ ꯄꯥꯝꯂꯤꯕꯅ ꯀꯔꯤꯅꯣ? ꯃꯊꯪ ꯆꯍꯤ 5ꯒꯤ ꯂꯩꯉꯥꯛ ꯀꯔꯝꯕ ꯄꯥꯔꯇꯤꯅ ꯅꯠꯇ꯭ꯔꯒꯅ ꯀꯥꯡꯕꯨꯅ ꯁꯦꯝꯒꯗꯧꯔꯤ? ꯀꯅꯥ ꯀꯅꯥ ꯃꯤꯆꯪ ꯑꯣꯏꯔꯛꯄ ꯌꯥꯕꯒꯦ ꯍꯥꯏꯕꯁꯤꯅꯤ꯫ ꯂꯩꯉꯥꯛ ꯂꯨꯆꯤꯡꯂꯤꯕ BJPꯒꯤꯗꯤ ꯃꯤꯌꯥꯝꯅ ꯌꯥꯕ ꯁꯣꯏꯗꯅ ꯃꯥꯏ ꯄꯥꯛꯀꯗꯕ ꯃꯤꯔꯦꯞ ꯄꯨꯊꯣꯛꯅꯕ ꯑꯆꯧ ꯑꯆꯧꯕ ꯂꯨꯆꯤꯡꯕ ꯀꯌꯥ ꯂꯥꯛꯇꯨꯅ ꯑꯉꯝꯕ ꯊꯥꯛꯇ ꯑꯌꯧꯕꯤꯗ ꯍꯣꯠꯅꯔꯛꯄꯒꯤ ꯃꯈꯥ ꯆꯠꯊꯔꯛꯄ ꯑꯣꯏꯅ ꯃꯟꯗꯜ ꯊꯥꯛꯇ ꯑꯣꯄꯤꯅꯤꯌꯟ ꯄꯣꯜ ꯆꯠꯊꯈ꯭ꯔꯦ꯫ ꯃꯟꯗꯜꯒꯤ ꯊꯥꯛꯇ ꯆꯠꯊꯈꯤꯕꯅꯤꯅ ꯃꯟꯗꯜꯒꯤ ꯊꯧꯃꯤꯁꯤꯡ ꯑꯃꯗꯤ BJPꯒꯤ ꯌꯨꯈꯜ ꯃꯔꯨꯝꯗ ꯂꯩꯕ ꯑꯣꯔꯒꯅꯥꯏꯖꯦꯁꯟ ꯀꯌꯥꯒꯤ ꯃꯤꯍꯨꯠ ꯁꯣꯏꯗꯅ ꯑꯣꯄꯤꯅꯤꯌꯟ ꯄꯣꯜ ꯑꯗꯨꯗ ꯁꯔꯨꯛ ꯌꯥꯔꯝꯒꯅꯤ꯫ ꯑꯗꯨꯕꯨ ꯑꯣꯄꯤꯅꯤꯌꯟ ꯄꯣꯜ ꯑꯗꯨ ꯍꯥꯃꯦꯡ ꯋꯥꯏꯅꯕ ꯑꯌꯨꯛꯀꯤ ꯅꯣꯡꯍꯧꯒꯨꯝꯅ ꯊꯨꯠ ꯂꯥꯎꯔꯒ ꯇꯣꯛꯈꯤꯕꯒꯤ ꯊꯧꯗꯧ ꯇꯧꯔꯤꯖꯥꯠꯂꯥ ꯍꯥꯏꯅ ꯍꯪꯅꯔꯛꯂꯤ꯫ ꯇꯧꯕꯒꯤꯗꯤ ꯏꯟꯇꯦꯟꯗꯤꯡ ꯀꯦꯟꯗꯤꯗꯦꯠꯁꯤꯡꯒꯤ ꯃꯅꯨꯡꯗ ꯑꯣꯄꯤꯅꯤꯌꯟ ꯄꯣꯜꯗ ꯈ꯭ꯋꯥꯏꯗꯒꯤ ꯃꯁꯤꯡ ꯌꯥꯝꯅ ꯐꯪꯕ ꯑꯗꯨꯗ BJPꯒꯤ ꯅꯣꯃꯤꯅꯤ ꯑꯣꯏꯅ ꯊꯝꯕꯥꯜ ꯁꯤꯝꯕꯣꯜ ꯄꯤꯒꯗ꯭ꯔꯥ ꯄꯤꯔꯣꯏꯗ꯭ꯔꯥ, ꯀꯔꯤꯒꯨꯝꯕ ꯄꯤꯔꯒꯅ ꯐꯪꯍꯧꯗꯕꯁꯤꯡ ꯑꯗꯨꯅ ꯀꯝꯗꯧꯕ, ꯑꯗꯨꯒ ꯄꯤꯗ꯭ꯔꯒꯅ ꯑꯣꯄꯤꯅꯤꯌꯟ ꯄꯣꯜ ꯑꯗꯨ ꯈꯗ꯭ꯔꯛ ꯇꯧꯕꯅꯤ ꯁꯣꯏꯗꯅ ꯍꯥꯏꯅꯔꯛꯄꯁꯨ ꯌꯥꯏ꯫ ꯂꯣꯏꯅꯅ ꯊꯧꯃꯤꯁꯤꯡꯗ ꯆꯥꯎꯅ ꯅꯝꯊꯥꯛ ꯇꯧꯕꯤꯔꯦ ꯍꯥꯏꯅ ꯂꯧꯅꯔꯛꯄ ꯇꯥꯕꯅꯤ꯫ ꯑꯣꯄꯤꯅꯤꯌꯟ ꯄꯣꯜ ꯑꯁꯤꯗ ꯃꯐꯝ ꯈꯔꯗꯗꯤ ꯅꯣꯡꯃꯩ ꯀꯥꯞꯅꯕ ꯐꯥꯎꯕ ꯌꯥꯎꯅꯈ꯭ꯔꯦ꯫ ꯈꯔꯗꯅ ꯑꯣꯄꯤꯅꯤꯌꯟ ꯄꯣꯜ ꯇꯧꯒꯅꯤ ꯍꯥꯏꯕ ꯈꯪꯅꯗꯦ꯫ ꯏꯟꯇꯦꯟꯗꯤꯡ ꯀꯦꯟꯗꯤꯗꯦꯠ ꯅꯠꯇ꯭ꯔꯒ MLA ꯃꯤꯅꯤꯁꯇꯔꯒꯤ ꯌꯨꯝꯗ ꯃꯟꯗꯜ ꯑꯣꯐꯤꯁ ꯑꯣꯏꯁꯤꯟꯗꯨꯅ ꯆꯪꯕ ꯉꯝꯅꯗ꯭ꯔꯦ ꯍꯥꯏꯅ ꯋꯥꯀꯠꯅꯕꯁꯨ ꯌꯥꯎꯔꯤ꯫ ꯍꯥꯟꯅꯒꯤ ꯑꯣꯏꯒꯦꯔꯥ, ꯆꯣꯡꯁꯤꯜꯂꯛꯄ ꯑꯣꯏꯒꯦꯔꯥ, BJPꯒꯤ MLA ꯂꯩꯕ ꯀꯟꯁꯇꯤꯇ꯭ꯋꯦꯟꯁꯤ ꯑꯃꯗ ꯃꯟꯗꯜ ꯂꯦꯚꯦꯜꯒꯤ ꯑꯣꯄꯤꯅꯤꯌꯟ ꯄꯣꯜ ꯇꯧꯕꯗ ꯆꯣꯡꯁꯤꯜꯂꯛꯄ MLA ꯑꯗꯨꯅ ꯃꯁꯤꯡ ꯈꯛꯇꯃꯛ, ꯍꯥꯏꯕꯗꯤ ꯃꯔꯤ ꯃꯉꯥꯗꯒꯤ ꯍꯦꯟꯅ ꯐꯪꯗ꯭ꯔꯦ꯫ ꯑꯗꯨꯒ ꯃꯃꯥꯡꯒꯤ ꯏꯂꯦꯛꯁꯟꯗ ꯃꯥꯏꯊꯤ ꯍꯧꯈꯤꯕ ꯑꯗꯨꯅ 17, 18 ꯐꯪꯈ꯭ꯔꯦ꯫ ꯑꯗꯨ ꯑꯣꯏꯔꯕꯗꯤ BJPꯒꯤ ꯅꯣꯃꯤꯅꯤ ꯑꯗꯨ 17, 18 ꯐꯪꯕ ꯑꯗꯨꯅ ꯑꯣꯏꯐꯝ ꯊꯣꯛꯏ꯫ ꯃꯉꯣꯟꯗ ꯊꯝꯕꯥꯜ ꯁꯤꯝꯕꯣꯜ ꯁꯤꯟꯅꯐꯝ ꯊꯣꯛꯏ ꯍꯥꯏꯕꯁꯤꯗꯤ ꯏꯆꯨꯝꯗ ꯆꯨꯝꯂꯕ ꯋꯥꯐꯝꯅꯤ꯫ ꯑꯗꯨꯕꯨ ꯈꯪꯗꯦ, ꯈꯗ꯭ꯔꯛ ꯇꯧꯗꯨꯅ ꯊꯣꯛ ꯃꯣꯛ ꯇꯧꯔꯒ ꯃꯤꯌꯥꯝꯕꯨ ꯃꯤꯠ ꯊꯛꯍꯟꯅꯅꯕ ꯍꯣꯠꯅꯔꯛꯂꯕꯗꯤ ꯑꯐꯕ ꯑꯣꯏꯒꯅꯤ ꯍꯥꯏꯕ ꯊꯥꯖꯕ ꯋꯥꯠꯂꯤ꯫ ꯃꯁꯤꯁꯨ ꯍꯦꯛꯇ ꯍꯥꯏꯖꯤꯟꯕ ꯅꯠꯇꯦ, ꯃꯤꯌꯥꯝꯒꯤ ꯈꯣꯜꯂꯥꯎꯅꯤ, ꯃꯤꯌꯥꯝꯅ ꯐꯣꯡꯗꯣꯛꯅꯔꯛꯈꯤꯕꯅꯤ꯫ ꯃꯅꯤꯄꯨꯔ ꯌꯥꯎꯅ ꯁ꯭ꯇꯦꯠ ꯃꯉꯥꯒꯤ ꯑꯦꯁꯦꯝꯕ꯭ꯂꯤ ꯏꯂꯦꯛꯁꯟ ꯄꯥꯡꯊꯣꯛꯀꯗꯧꯔꯤꯕꯁꯤ ꯌꯥꯝꯅ ꯃꯔꯨ ꯑꯣꯏꯕꯅꯤ ꯍꯥꯏꯅ ꯂꯧꯅꯔꯤ꯫ ꯃꯔꯝꯗꯤ ꯀꯨꯝꯖꯥ ꯏꯪ 2024ꯗ ꯄꯥꯡꯊꯣꯛꯀꯗꯧꯔꯤꯕ 18ꯁꯨꯕ ꯂꯣꯛ ꯁꯚꯥ ꯏꯂꯦꯛꯁꯟꯒꯤ ꯑꯆꯧꯕ ꯆꯥꯡꯌꯦꯡ ꯑꯃꯅꯤ ꯍꯥꯏꯅ ꯂꯧꯅꯕꯗꯒꯤꯅꯤ꯫ ꯃꯁꯤꯅꯔꯥ ꯈꯪꯗꯦ, ꯅꯦꯁꯅꯦꯜ ꯀꯦꯄꯤꯇꯦꯜꯗ ꯕꯦꯁ ꯇꯧꯕ ABP ꯑꯁꯤ ꯚꯣꯇꯔꯅ ꯁ꯭ꯇꯦꯠ ꯃꯉꯥꯗ ꯆꯠꯊꯈꯤꯕ ꯁꯔꯚꯦ ꯔꯤꯄꯣꯔꯠ ꯃꯔꯤꯔꯛ ꯐꯣꯡꯈ꯭ꯔꯦ꯫ ꯃꯗꯨꯗ ꯃꯅꯤꯄꯨꯔꯒꯤ ꯑꯣꯏꯅ ꯀꯨꯝꯖꯥ ꯏꯪ 2021ꯒꯤ ꯁꯦꯞꯇꯦꯝꯕꯔꯗ ꯐꯣꯡꯈꯤꯕ ꯔꯤꯄꯣꯔꯠꯇ BJPꯅ ꯁꯤꯠ 32ꯗꯒꯤ 36 ꯐꯥꯎꯕ, ꯑꯅꯤꯁꯨꯕ ꯑꯣꯛꯇꯣꯕꯔꯗ ꯐꯣꯡꯈꯤꯕ ꯔꯤꯄꯣꯔꯠꯇꯅ BJPꯅ 26ꯇꯒꯤ 30, ꯑꯍꯨꯝꯁꯨꯕ ꯅꯕꯦꯝꯕꯔꯗ ꯐꯣꯡꯈꯤꯕ ꯔꯤꯄꯣꯔꯠꯇ BJPꯅ 25ꯗꯒꯤ 29, ꯑꯗꯨꯒ ꯍꯟꯗꯛꯇ ꯐꯣꯡꯈꯤꯕ ꯃꯔꯤꯁꯨꯕ ꯔꯤꯄꯣꯔꯠꯇ BJPꯅ 23ꯗꯒꯤ 27 ꯐꯥꯎꯕ ꯐꯪꯂꯕ ꯌꯥꯏ ꯍꯥꯏꯔꯤ꯫ ꯑꯃꯔꯣꯝꯗ, ꯀꯣꯡꯒ꯭ꯔꯦꯁ ꯄꯥꯔꯇꯤꯒꯤ ꯑꯣꯏꯅꯗꯤ ꯑꯍꯥꯟꯕ ꯁꯤꯠ 18ꯗꯒꯤ 22 ꯐꯥꯎꯕ, ꯑꯅꯤꯁꯨꯕ ꯔꯤꯄꯣꯔꯠꯇ 21ꯗꯒꯤ 25 ꯐꯥꯎꯕ, ꯑꯍꯨꯝꯁꯨꯕ ꯔꯤꯄꯣꯔꯠꯇ 20ꯗꯒꯤ 24 ꯐꯥꯎꯕ, ꯑꯗꯨꯒ ꯃꯔꯤꯁꯨꯕ ꯔꯤꯄꯣꯔꯠꯇꯅ 22ꯗꯒꯤ 26 ꯐꯥꯎꯕ ꯐꯪꯂꯕ ꯌꯥꯏ ꯍꯥꯏꯅ ꯎꯠꯂꯤ꯫ ꯆꯨꯝꯕ ꯌꯥꯏ, ꯂꯥꯟꯕ ꯌꯥꯏ, ꯁꯔꯚꯦ ꯔꯤꯄꯣꯔꯠ ꯑꯁꯤꯒꯤ ꯃꯇꯨꯡ ꯏꯟꯅꯗꯤ ꯀꯣꯡꯒ꯭ꯔꯦꯁ ꯑꯃꯗꯤ BJP ꯀ꯭ꯔꯤꯛ ꯀ꯭ꯔꯤꯛ ꯏꯟꯅꯒꯗꯧꯔꯤ꯫ ꯃꯁꯤꯗ ꯏꯟꯇꯔꯅꯦꯜ ꯀꯦꯟꯗꯤꯗꯦꯠ ꯈꯔꯗꯤ ꯁꯣꯁꯤꯌꯦꯜ ꯋꯥꯔꯀꯔ ꯑꯣꯏꯕ ꯌꯥꯏ, ꯄꯣꯂꯤꯇꯤꯁꯤꯌꯟ ꯑꯣꯏꯕ ꯌꯥꯏ, ꯂꯩꯉꯥꯛ ꯄꯥꯏꯒꯗꯕ ꯄꯥꯔꯇꯤꯗ ꯌꯥꯎꯗꯨꯅ ꯃꯤꯔꯦꯞ ꯑꯣꯏꯅꯕ ꯆꯣꯡꯊꯣꯛ ꯆꯣꯡꯁꯤꯟ ꯇꯧꯅꯔꯤ꯫ ꯑꯁꯤꯒꯨꯝꯕꯁꯤ ꯑꯐꯕꯅꯤ ꯍꯥꯏꯅ ꯂꯧꯅꯗꯦ, ꯃꯁꯥ ꯃꯁꯥꯒꯤ ꯈꯨꯗꯣꯡꯆꯥꯕ ꯐꯪꯅꯕꯅꯤ ꯍꯥꯏꯅ ꯂꯧꯏ꯫ ꯏꯂꯦꯛꯇꯔ ꯑꯣꯏꯔꯤꯕ ꯚꯣꯇꯔꯁꯤꯡꯅ ꯃꯈꯣꯏ ꯃꯈꯣꯏꯒꯤ ꯗꯦꯃꯣꯀ꯭ꯔꯦꯇꯤꯛ ꯔꯥꯏꯠꯁ ꯑꯗꯨ ꯀꯔꯝꯅ ꯁꯤꯖꯤꯟꯅꯔꯛꯀꯗꯒꯦ ꯍꯥꯏꯕꯗꯨꯗꯤ ꯈꯪꯕ ꯉꯝꯗꯦ꯫ ꯁ꯭ꯋꯥꯏꯗꯅꯤ ꯃꯔꯥ ꯁꯦꯠꯄ, ꯁꯦꯟꯖꯥ ꯊꯨꯝꯖꯥ ꯇꯧꯗꯕ, ꯈꯗ꯭ꯔꯛ ꯃꯗ꯭ꯔꯛ ꯇꯧꯗꯕ, ꯏꯪ ꯇꯞꯅ ꯊꯕꯛ ꯇꯧꯕ ꯉꯝꯕ, ꯂꯟ ꯊꯨꯝ ꯕꯟꯗꯣꯞ ꯊꯝꯂꯣꯏꯗꯕ ꯑꯐꯕ ꯂꯩꯉꯥꯛ ꯑꯃ ꯂꯩꯍꯟꯕꯗ ꯏꯂꯦꯛꯇꯔꯁꯤꯡꯒꯤ ꯊꯧꯗꯥꯡ ꯌꯥꯝꯅ ꯆꯥꯎꯋꯦ ꯍꯥꯏꯔꯤꯕꯁꯤ꯫ BJPꯅ ꯂꯨꯆꯤꯡꯕ ꯂꯩꯉꯥꯛ ꯑꯁꯤ ICUꯗ ꯂꯩꯕꯒ ꯃꯥꯟꯅꯔꯦ ꯍꯥꯏꯅ ꯋꯥꯡꯒꯣꯏ ꯑꯦꯁꯦꯝꯕ꯭ꯂꯤ ꯀꯟꯁꯇꯤꯇ꯭ꯋꯦꯟꯁꯤꯒꯤ ꯑꯣ ꯂꯨꯈꯣꯏ MLAꯅ ꯀꯨꯝꯖꯥ ꯏꯪ 2017ꯀꯤ ꯑꯦꯄ꯭ꯔꯤꯜ 15ꯗ ꯂꯧꯔꯝꯃꯤ꯫ ꯀꯨꯏꯗꯦ, ICUꯗ ꯂꯩꯔꯦ ꯍꯥꯏꯔꯤꯕ BJPꯗ ꯆꯣꯡꯁꯤꯟꯗꯨꯅ ꯍꯧꯖꯤꯛ ꯃꯤꯅꯤꯁꯇꯔ ꯑꯣꯏꯔꯤ꯫ ꯏꯂꯦꯛꯁꯟꯗ ꯁꯦꯜ ꯂꯧꯗ꯭ꯔꯕ, ꯆꯥꯛꯆꯥ ꯍꯩꯖꯥꯟꯅꯕ ꯇꯧꯗ꯭ꯔꯕꯗꯤ ꯁꯦꯟꯖꯥ ꯊꯨꯝꯖꯥ ꯆꯥꯗ 99.9 ꯊꯤꯡꯕ ꯉꯝꯒꯅꯤ ꯍꯥꯏꯅ ꯀꯨꯝꯖꯥ ꯏꯪ 2017ꯀꯤ ꯑꯦꯄ꯭ꯔꯤꯜꯗ ꯑꯣꯜ ꯏꯟꯗꯤꯌꯥ ꯔꯦꯗꯤꯑꯣ, AIR ꯏꯝꯐꯥꯜꯅ ꯁꯤꯟꯈꯤꯕ ꯌꯦꯅꯤꯡꯊꯥꯒꯤ ꯏꯁꯩ ꯊꯧꯔꯝ ꯑꯃꯗ ꯆꯤꯐ ꯃꯤꯅꯤꯁꯇꯔ N ꯕꯤꯔꯦꯟꯅ ꯍꯥꯏꯈꯤ꯫ ꯃꯁꯤꯒꯤ ꯃꯃꯥꯡꯗ ꯑꯦꯟꯇꯤ ꯀꯔꯞꯁꯟ ꯁꯦꯜ ꯍꯥꯡꯅꯕ ꯒ꯭ꯔꯦꯗ 3 ꯑꯃꯁꯨꯡ 4ꯒꯤ ꯄꯣꯁꯠ ꯂꯧꯕꯗ ꯏꯟꯇꯔꯚ꯭ꯌꯨ ꯇꯧꯗꯅꯕ ꯂꯩꯉꯥꯛ ꯑꯁꯤꯒꯤ ꯑꯍꯥꯟꯕ ꯀꯦꯕꯤꯅꯦꯠ ꯃꯤꯐꯝꯅ ꯋꯥꯔꯦꯞꯅꯈꯤ꯫ ꯇ꯭ꯔꯥꯐꯤꯛ ꯁꯤꯒꯅꯦꯜ ꯂꯥꯏꯠꯀꯤ CCTV camera ꯈꯤꯟꯕꯒꯤ ꯁꯟꯊꯤ ꯆꯦꯒꯤ ꯄꯦꯇꯤ ꯁꯄ꯭ꯂꯥꯏ ꯇꯧꯔꯝꯕꯒꯤ, ꯀꯣꯔꯣꯅꯥꯒꯤ ꯃꯇꯥꯡꯗ ꯁꯨꯖꯥ ꯀꯥꯕ ꯃꯥꯁꯛ ꯁꯄ꯭ꯂꯥꯏ ꯇꯧꯔꯝꯕꯒꯤ ꯑꯁꯤꯅꯆꯤꯡꯕꯗ ꯆꯦꯟꯅꯕ ꯃꯤꯑꯣꯏ ꯂꯦꯝꯅ ꯑꯃꯠꯇ ꯊꯥꯔꯣꯏ, ꯆꯞ ꯆꯥꯕ ꯑꯦꯛꯁꯟ ꯂꯧꯒꯅꯤ ꯍꯥꯏꯅ ꯂꯥꯎꯊꯣꯛꯈꯤꯕꯁꯨ ꯀꯣꯡꯒꯥꯏꯅꯤ꯫ ꯄꯨꯝꯅꯃꯛ ꯑꯁꯤꯁꯨ ꯍꯥꯃꯦꯡ ꯋꯥꯏꯅꯕ ꯑꯌꯨꯛꯀꯤ ꯅꯣꯡꯍꯧꯒꯨꯝꯅ ꯍꯦꯛꯇ ꯀꯟꯅ ꯇꯧꯒꯗꯕ ꯃꯥꯜꯂꯒ ꯊꯨꯠ ꯂꯥꯎꯅ ꯇꯣꯛꯈꯤꯕꯒꯤ ꯊꯧꯑꯣꯡꯒ ꯃꯥꯟꯅꯔꯦ ꯍꯥꯏꯅꯁꯨ ꯂꯧꯅꯔꯤ꯫ ꯃꯁꯤꯗꯁꯨ ꯅꯠꯇꯦ, ꯗ꯭ꯔꯒ ꯐꯥꯕꯒꯤ, ꯀ꯭ꯋꯥ ꯃꯅꯥ, ꯃꯤꯊꯥ ꯃꯤꯅꯥ, ꯄꯣꯄꯤ ꯃꯔꯨ ꯐꯥꯕꯒꯤ, ꯆꯤꯡꯗ ꯄꯣꯄꯤ ꯊꯥꯕꯒꯤ ꯋꯥꯊꯣꯛꯇ ꯆꯦꯟꯅꯕ ꯃꯔꯥꯜ ꯂꯩꯕꯁꯤꯡ ꯂꯦꯝꯅ ꯊꯥꯔꯣꯏ ꯍꯥꯏꯈꯤꯕꯗꯨꯁꯨ ꯏꯁꯤꯡꯗ ꯅꯨꯡꯗꯨꯝ ꯊꯥꯗꯕꯒ ꯆꯞ ꯃꯥꯟꯅꯈ꯭ꯔꯦ꯫ ꯑꯊꯨꯋꯥꯟ ꯑꯕꯣꯟꯃꯩ ꯇꯝꯊꯤꯅ ꯍꯥꯠꯈꯤꯕꯗ ꯆꯦꯟꯅꯕꯁꯤꯡ ꯐꯥꯗ꯭ꯔꯤꯕ ꯐꯥꯎꯕ ꯑꯣꯄꯔꯦꯁꯟ ꯆꯠꯊꯒꯅꯤ ꯍꯥꯏꯅ ꯇꯃꯦꯡꯂꯣꯡ ꯗꯤꯁꯇ꯭ꯔꯤꯛꯇ ꯊꯥꯖꯤꯟꯈꯤꯕ ꯁ꯭ꯇꯦꯠ ꯐꯣꯔꯁ ꯑꯃꯗꯤ ꯁꯦꯟꯇ꯭ꯔꯦꯜ ꯐꯣꯔꯁꯁꯤꯡꯅ ꯀꯝꯗꯧꯈ꯭ꯔꯕ? ꯑꯣꯄꯔꯦꯁꯟ ꯑꯗꯨꯕꯨ ꯍꯧꯖꯤꯛ ꯐꯥꯎꯕ ꯆꯠꯊꯔꯤ ꯖꯥꯠꯂꯥ, ꯇꯨꯃꯤꯟꯅ ꯇꯣꯛꯈ꯭ꯔ ꯖꯥꯠꯂꯥ ꯍꯥꯏꯅꯁꯨ ꯍꯪꯅꯔꯛꯇꯕꯗꯤ ꯅꯠꯇꯦ꯫ ꯀꯨꯝꯖꯥ ꯏꯪ 2017ꯇ ꯄꯥꯡꯊꯣꯛꯈꯤꯕ 11ꯁꯨꯕ ꯁ꯭ꯇꯦꯠ ꯑꯦꯁꯦꯝꯕ꯭ꯂꯤ ꯏꯂꯦꯛꯁꯟ ꯃꯃꯥꯡꯗ BJPꯅ ꯂꯩꯉꯥꯛ ꯄꯥꯏꯔꯕꯗꯤ Armed Forces Special Power Act 1958 ꯂꯧꯊꯣꯛꯀꯅꯤ ꯂꯥꯎꯈꯤꯕ ꯄꯨꯝꯅꯃꯛꯅ ꯇꯥꯈꯤ ꯈꯪꯈꯤ꯫ ꯑꯗꯨꯕꯨ ꯃꯥꯔꯆ 15ꯗ ꯂꯩꯉꯥꯛ ꯍꯦꯛ ꯄꯥꯏꯕꯒ ꯃꯦ 23ꯗ ꯑꯦꯛ ꯑꯁꯤꯒꯤ ꯃꯈꯥꯗ ꯗꯤꯁꯇꯔꯕ ꯑꯦꯔꯤꯌꯥ ꯁ꯭ꯇꯦꯇꯁ ꯊꯥ 6 ꯁꯥꯡꯗꯣꯛꯈꯤ꯫ ꯃꯈꯥ ꯇꯥꯅ ꯀꯨꯝꯖꯥ ꯏꯪ 2017ꯀꯤ ꯅꯕꯦꯝꯕꯔ 30ꯗ ꯐꯝꯈꯤꯕ ꯀꯦꯕꯤꯅꯦꯠ ꯃꯤꯐꯝꯅ ꯗꯤꯁꯦꯝꯕꯔ 1ꯗꯒꯤ ꯗꯤꯁꯇꯔꯕ ꯑꯦꯔꯤꯌꯥ ꯁ꯭ꯇꯦꯇꯁ ꯆꯍꯤ 1 ꯁꯥꯡꯗꯣꯛꯅꯕ ꯋꯥꯔꯦꯞꯅꯈꯤ꯫ ꯍꯟꯗꯛꯇꯁꯨ ꯗꯦꯠ ꯕꯦꯛ ꯇꯧꯔꯒ ꯊꯣꯛꯄꯅꯤ꯫ ꯆꯤꯡꯅꯕ ꯅꯣꯇꯤꯐꯤꯀꯦꯁꯟ ꯑꯣꯔꯗꯔ ꯑꯃꯅ ꯍꯧꯈꯤꯕ ꯗꯤꯁꯦꯝꯕꯔ 1ꯗꯒꯤ ꯆꯠꯂꯤꯕ ꯆꯍꯤ ꯏꯪ 2022ꯒꯤ ꯅꯕꯦꯝꯕꯔ 30 ꯐꯥꯎꯕ ꯆꯍꯤ 1 ꯆꯨꯞꯅ ꯑꯃꯨꯛ ꯁꯥꯡꯗꯣꯛꯈ꯭ꯔꯦ꯫ ꯁꯤꯅꯤꯀꯣ ꯇꯧꯔꯤꯁꯦ꯫ ꯑꯗꯨꯕꯨ ꯑꯦꯛ ꯑꯁꯤ ꯂꯧꯊꯣꯛꯅꯕ ꯁꯦꯟꯇꯔꯗ ꯀꯟꯅ ꯇꯛꯅꯔꯤ ꯍꯧꯖꯤꯛ ꯐꯥꯎꯕꯁꯨ ꯍꯥꯏꯔꯤ꯫ ꯑꯔꯥꯞꯄꯁꯨ ꯅꯠꯇꯕ ꯏꯝꯐꯥꯜ ꯃꯌꯣꯜꯅꯤ ꯍꯥꯏꯔꯤꯕ ꯂꯝꯂꯣꯡ ꯀꯩꯊꯦꯜ ꯁꯥꯟꯅꯅꯕ ꯀꯨꯝꯖꯥ ꯏꯪ 2017ꯀꯤ ꯑꯦꯄ꯭ꯔꯤꯜꯗ ꯎꯔꯤꯛ ꯌꯨꯝ ꯇꯝꯈꯤ꯫ ꯆꯍꯤ 5 ꯐꯥꯔꯛꯀꯗꯧꯔꯕ ꯐꯥꯎꯕ ꯁꯥꯕ ꯂꯣꯏꯗ꯭ꯔꯤ꯫ ꯕꯤꯁꯅꯨꯄꯨꯔ ꯗꯤꯁꯇ꯭ꯔꯤꯛ ꯍꯦꯗꯀ꯭ꯋꯥꯔꯇꯔꯒꯤ ꯂꯝꯗꯣꯡ ꯀꯩꯊꯦꯜ, ꯂꯤꯂꯣꯡꯗ ꯄꯥꯉꯜ ꯅꯨꯄꯤꯁꯤꯡꯇꯒꯤ ꯑꯣꯏꯕ ꯅꯨꯄꯤ ꯀꯩꯊꯦꯜ ꯁꯥꯕ ꯂꯣꯏꯗ꯭ꯔꯤ꯫ ꯍꯥꯟꯅꯗꯒꯤ ꯁꯥꯕ ꯍꯧꯔꯝꯂꯕ ꯀꯌꯥꯁꯨ ꯂꯣꯏꯁꯤꯟꯕ ꯉꯝꯗ꯭ꯔꯤ꯫ ꯑꯗꯨꯕꯨ ꯊꯝꯕꯥꯜ ꯁꯪꯂꯦꯟꯗꯤ ꯄꯨꯡꯂꯪ ꯂꯪꯅ ꯁꯥꯕ ꯂꯣꯏꯗꯨꯅ ꯁꯪꯒꯥꯈ꯭ꯔꯦ꯫ ꯄ꯭ꯂꯥꯁꯇꯤꯛ ꯁꯤꯖꯤꯟꯅꯕ ꯊꯤꯡꯅꯕ ꯊꯕꯛ ꯂꯧꯈꯠꯂꯒꯅꯤ ꯍꯥꯏꯕꯁꯤ ꯆꯤꯐ ꯃꯤꯅꯤꯁꯇꯔꯅꯁꯨ ꯃꯅꯤꯄꯨꯔ ꯄꯣꯂꯨꯁꯟ ꯀꯟꯇ꯭ꯔꯣꯜ ꯕꯣꯔꯗꯀꯤ ꯆꯤꯌꯔꯃꯦꯟꯅꯁꯨ ꯀꯌꯥꯔꯛ ꯍꯥꯏꯈ꯭ꯔꯦ, ꯂꯥꯎꯊꯣꯛꯈ꯭ꯔꯦ꯫ ꯁꯤꯖꯤꯟꯅꯈ꯭ꯔꯕ ꯄ꯭ꯂꯥꯁꯇꯤꯛꯀꯤ ꯄꯣꯠꯂꯝꯁꯤꯡ ꯃꯇꯝ ꯈꯔ ꯈꯣꯝꯖꯤꯜꯂꯝꯃꯤ, ꯑꯗꯨꯁꯨ ꯇꯣꯛꯈ꯭ꯔꯦ꯫ ꯁ꯭ꯋꯥꯆ ꯚꯥꯔꯠ ꯃꯤꯁꯟ ꯇꯨꯃꯤꯟ ꯂꯩꯈ꯭ꯔꯦ꯫ ꯅꯦꯁꯅꯦꯜ ꯐꯨꯗ ꯁꯦꯀꯨꯔꯤꯇꯤꯒꯤ ꯄꯣꯠꯂꯝꯁꯤꯡ ꯕꯦꯅꯤꯐꯤꯁꯔꯤꯁꯤꯡꯒꯤ ꯈꯨꯠꯇ ꯌꯧꯍꯟꯅꯅꯕ ꯊꯧꯁꯤꯜ ꯄꯨꯊꯣꯛꯂꯒꯅꯤ ꯍꯥꯏꯅ ꯆꯍꯤ 4ꯒꯤ ꯃꯃꯥꯡꯗ ꯂꯥꯎꯊꯣꯛꯈꯤ꯫ AAY ꯑꯃꯗꯤ HP card ꯍꯣꯜꯗꯔꯁꯤꯡꯗ ꯄꯣꯠ ꯆꯩ ꯐꯪꯍꯟꯕꯗꯤ ꯂꯥꯏꯔꯗꯅ ꯀꯥꯔꯗ ꯐꯥꯎꯕ ꯐꯪꯍꯟꯕ ꯉꯝꯗ꯭ꯔꯤ꯫ ꯀꯣꯔꯣꯅꯥ ꯃꯇꯝꯗ ꯑꯋꯥꯕꯗ ꯃꯇꯦꯡ ꯑꯣꯏꯅꯕ ꯄ꯭ꯔꯥꯏꯝ ꯃꯤꯅꯤꯁꯇꯔꯅ ꯊꯥ ꯈꯨꯗꯤꯡꯒꯤ ꯅꯞꯁꯥꯒꯤ ꯀꯥꯔꯗ ꯄꯥꯏꯕ ꯃꯤꯑꯣꯏ ꯑꯃꯃꯝꯗ ꯆꯦꯡ ꯀꯦꯖꯤ 5 ꯂꯦꯝꯅ ꯄꯤꯒꯅꯤ ꯂꯥꯎꯊꯣꯛꯈꯤ꯫ ꯂꯥꯛꯂꯤꯕ ꯃꯥꯔꯆ ꯊꯥ ꯐꯥꯎꯕ ꯄꯤꯒꯅꯤ ꯍꯥꯏꯈꯤꯕꯅꯤ, ꯑꯗꯨꯕꯨ ꯄ꯭ꯔꯥꯏꯝ ꯃꯤꯅꯤꯁꯇꯔꯅ ꯀꯦꯖꯤ 5 5 ꯄꯤꯌꯨ ꯍꯥꯏꯔꯒ ꯀꯦꯖꯤ 3 4ꯈꯛ ꯄꯤꯔꯦ ꯍꯥꯏꯕꯒꯤ ꯋꯥꯊꯣꯛꯁꯨ ꯂꯩꯇꯕ ꯅꯠꯇꯦ꯫ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯒꯤ ꯑꯁꯦꯡꯕ ꯇꯨꯡ ꯏꯟꯕꯅꯤ ꯍꯥꯏꯖꯔꯕꯁꯨ, 5 5 ꯄꯤꯌꯨ ꯍꯥꯏꯔꯒ 3 4 ꯄꯤꯔꯤꯕ ꯑꯁꯤꯕꯨ ꯑꯁꯦꯡꯕ ꯇꯨꯡ ꯏꯟꯕꯅꯤ ꯍꯥꯏꯒꯗ꯭ꯔꯥ, ꯅꯠꯇ꯭ꯔꯒꯅ ꯄ꯭ꯔꯥꯏꯝ ꯃꯤꯅꯤꯁꯇꯔ ꯐꯥꯎꯕꯗ ꯅꯝꯊꯥꯛ ꯇꯧꯕ ꯉꯝꯕꯅꯤ ꯍꯥꯏꯒꯗ꯭ꯔꯥ ꯈꯪꯗ꯭ꯔꯦ꯫ ꯍꯥꯏꯗ ꯍꯥꯏꯖꯤꯜꯂꯨꯔꯕꯗꯤ ꯋꯥꯔꯧꯅꯔꯛꯄꯁꯨ ꯌꯥꯏ꯫ ꯃꯅꯤꯄꯨꯔꯒꯤ ꯏꯂꯦꯛꯇ꯭ꯔꯤꯁꯤꯇꯤ ꯃꯩ ꯐꯪꯗ꯭ꯔꯤꯕ ꯈꯨꯡꯒꯪ ꯈꯨꯗꯤꯡꯃꯛ ꯀꯨꯝꯖꯥ ꯏꯪ 2018ꯒꯤ ꯗꯤꯁꯦꯝꯕꯔ ꯐꯥꯎꯕꯗ ꯐꯪꯍꯟꯒꯅꯤ ꯍꯥꯏꯅ ꯄꯋꯥꯔ ꯃꯤꯅꯤꯁꯇꯔꯅ ꯍꯥꯏꯈ꯭ꯔꯕꯁꯨ, ꯉꯁꯤ ꯀꯨꯝꯖꯥ ꯏꯪ 2021 ꯂꯣꯏꯈ꯭ꯔꯕ ꯐꯥꯎꯕꯗ ꯃꯩ ꯐꯪꯗꯕꯒꯤ ꯈꯣꯜꯂꯥꯎ ꯀꯌꯥ ꯇꯥꯔꯤ꯫ BJP Manipur ꯄ꯭ꯔꯗꯦꯁꯀꯤ ꯔꯤꯄꯣꯔꯠ ꯀꯥꯔꯗꯇꯁꯨ ꯄꯟꯗꯦ꯫ ꯇꯧꯕꯒꯤꯕꯨꯗꯤ ꯁꯦꯅꯥꯄꯇꯤ ꯗꯤꯁꯇ꯭ꯔꯤꯛꯀꯤ ꯂꯩꯁꯪ ꯚꯤꯂꯦꯖꯇꯤ ꯆꯥꯗ 100 ꯏꯂꯦꯛꯇ꯭ꯔꯤꯐꯥꯏ ꯇꯧꯔꯦ ꯍꯥꯏꯔꯤ꯫ ꯑꯗꯨꯒ solar power LED street light, solar power LED study lamp, LED bulb ꯌꯦꯟꯊꯣꯛꯈꯤꯕꯗꯤ report card ꯑꯁꯤꯗ ꯄꯜꯂꯤ꯫ ꯃꯁꯤꯅ ꯇꯥꯛꯄꯗꯤ ꯂꯨꯄꯥ ꯀ꯭ꯔꯣꯔ ꯂꯤꯁꯤꯡ ꯀꯌꯥꯒꯤ ꯄ꯭ꯔꯣꯖꯦꯛ ꯃꯁꯤꯡ ꯈꯪꯗꯅ ꯄ꯭ꯔꯥꯏꯝ ꯃꯤꯅꯤꯁꯇꯔ ꯌꯥꯎꯅ ꯌꯨꯅꯤꯌꯟ ꯃꯤꯅꯤꯁꯇꯔꯁꯤꯡꯅ ꯁꯪꯒꯥꯈꯤꯕ ꯎꯔꯦꯞ ꯇꯝꯈꯤꯕꯁꯤꯡ ꯑꯗꯨ ꯄꯋꯥꯔ ꯁꯦꯛꯇꯔꯒꯤ ꯑꯃꯠꯇ ꯌꯥꯎꯗ꯭ꯔꯕ꯭ꯔꯥ ꯍꯥꯏꯕꯅꯤ꯫ ꯃꯁꯤꯕꯨ ꯆꯨꯝꯒꯗ꯭ꯔꯅꯦ? ꯁ꯭ꯇ꯭ꯔꯤꯠ ꯂꯥꯏꯠ, ꯁ꯭ꯇ꯭ꯔꯤꯠ ꯂꯦꯝꯞ ꯑꯃꯗꯤ ꯕꯜꯕ ꯌꯦꯟꯊꯣꯛꯂꯒ ꯃꯩ ꯐꯪꯍꯜꯂꯦ ꯍꯥꯏꯅ ꯂꯧꯅꯕ ꯖꯥꯠꯂꯥ ꯍꯥꯏꯕꯗꯨꯗꯤ ꯈꯪꯗ꯭ꯔꯦ꯫ ꯔꯤꯄꯣꯔꯠ ꯀꯥꯔꯗꯅ ꯑꯃꯅꯤ, ꯄ꯭ꯔꯣꯖꯦꯛ ꯃꯌꯥꯝ ꯁꯪꯒꯥꯈꯤꯕ ꯎꯔꯦꯞ ꯇꯝꯈꯤꯕꯅ ꯑꯃꯅꯤ ꯍꯥꯏꯔꯛꯄꯁꯨ ꯀꯅꯥꯅ ꯈꯪꯅꯤ? ꯏꯂꯦꯛꯁꯟ ꯃꯌꯥꯅꯤ, ꯉꯝꯅ ꯉꯝꯅꯕ ꯍꯥꯏꯗꯨ ꯇꯥꯔꯦ꯫ ꯄꯟꯅꯤꯡꯕ ꯋꯥꯐꯝ ꯑꯃꯗꯤ JAC anti tribal bill ꯆꯨꯔꯆꯥꯟꯄꯨꯔꯅ ꯅꯨꯃꯤꯠ 318 ꯆꯠꯊꯔꯛꯈꯤꯕ ꯈꯣꯡꯖꯪꯒꯤ ꯋꯥꯔꯣꯏꯁꯤꯟ ꯀꯨꯝꯖꯥ ꯏꯪ 2017ꯀꯤ ꯃꯦ ꯊꯥꯗ ꯄꯨꯔꯛꯈꯤꯕ ꯑꯃꯗꯤ ꯅꯨꯃꯤꯠ 632ꯒꯤ ꯃꯇꯨꯡꯗ ꯑꯁꯤꯕ ꯍꯛꯆꯥꯡ ꯅꯤꯄꯥꯟꯒꯤ ꯑꯔꯣꯏꯕ ꯃꯊꯧ ꯃꯉꯝ ꯄꯥꯡꯊꯣꯛꯈꯤꯕ ꯑꯗꯨꯅꯤ꯫ ꯋꯥꯊꯣꯛ ꯑꯗꯨꯒꯤ ꯋꯥꯔꯣꯏꯁꯤꯟ ꯄꯨꯔꯛꯈꯤꯕ ꯅꯨꯃꯤꯠ 600ꯅꯤ ꯍꯦꯜꯂꯕ ꯑꯁꯤꯕ ꯍꯛꯆꯥꯡ ꯑꯔꯣꯏꯕ ꯃꯊꯧ ꯃꯉꯝ ꯄꯥꯡꯊꯣꯛꯈꯤꯕ ꯑꯗꯨ ꯌꯥꯝꯅ ꯁꯤꯡꯊꯥꯅꯤꯡꯉꯥꯏꯅꯤ꯫ ꯂꯩꯉꯥꯛ ꯑꯁꯤꯒꯤ ꯑꯦꯆꯤꯞꯃꯦꯟꯅꯤ ꯍꯥꯏꯅ ꯄꯟꯅꯔꯤꯕꯅꯤ꯫ ꯋꯥꯔꯣꯏꯁꯤꯟ ꯄꯨꯔꯛꯄꯒꯤ ꯌꯥꯅꯈꯤꯕꯗ ꯌꯥꯎꯈꯤꯕ ꯁꯤꯈꯤꯕ ꯃꯤꯑꯣꯏ ꯅꯤꯄꯥꯟꯒꯤ ꯏꯃꯨꯡꯗ ꯂꯨꯄꯥ ꯂꯥꯈ 5 5 ꯂꯣꯏꯅꯅ ꯂꯩꯉꯥꯛꯀꯤ ꯊꯕꯛ ꯑꯃꯃꯝ ꯄꯤꯕ, ꯑꯁꯣꯛꯄ ꯃꯤꯑꯣꯏ 48ꯗ ꯂꯨꯄꯥ ꯂꯤꯁꯤꯡ 50 50 ꯄꯤꯕ, ꯁꯣꯛꯄꯗꯒꯤ ꯁꯣꯏꯅꯥꯏꯔꯕ ꯃꯤꯑꯣꯏ ꯅꯤꯄꯥꯟꯗ ꯂꯨꯄꯥ ꯂꯥꯈ 2 2 ꯂꯩꯉꯥꯛꯀꯤ ꯊꯕꯛ ꯑꯃꯃꯝ, ꯂꯝꯀꯥ ꯃꯦꯃꯣꯔꯤꯌꯦꯜ ꯄꯥꯔꯛ ꯁꯦꯝꯕꯗ ꯂꯩꯉꯥꯛꯅ ꯃꯇꯦꯡ ꯄꯥꯡꯕ ꯑꯃꯗꯤ ꯑꯅꯧꯕ ꯗꯤꯁꯇ꯭ꯔꯤꯛ ꯑꯃ ꯁꯦꯝꯕ ꯍꯥꯏꯕꯗꯨ ꯊꯕꯛ ꯑꯣꯏꯅ ꯄꯥꯡꯊꯣꯛꯂꯝꯂꯒꯅꯤ ꯍꯥꯏꯅ ꯊꯥꯖꯩ꯫ ꯑꯗꯨꯝ ꯑꯣꯏꯅꯃꯛ, ꯄꯥꯔꯛ ꯁꯦꯝꯕ, ꯗꯤꯁꯇ꯭ꯔꯤꯛ ꯑꯃ ꯁꯦꯝꯕ ꯍꯥꯏꯕꯗꯨꯗꯤ ꯉꯁꯤ ꯐꯥꯎꯕꯗꯤ ꯇꯥꯗ꯭ꯔꯤ, ꯎꯗ꯭ꯔꯤ, ꯈꯪꯅꯗ꯭ꯔꯤ꯫ ꯑꯃꯔꯣꯝꯗ, ꯌꯨꯅꯥꯏꯇꯦꯗ ꯅꯥꯒꯥ ꯀꯥꯎꯟꯁꯤꯜ, UNCꯅ ꯅꯨꯃꯤꯠ 139ꯅꯤ ꯏꯀꯣꯅꯣꯃꯤꯛ ꯕ꯭ꯂꯣꯀꯦꯠ ꯆꯠꯊꯔꯝꯕ ꯑꯗꯨ ꯂꯩꯉꯥꯛ ꯑꯁꯤ ꯍꯦꯛ ꯂꯥꯛꯄꯒ ꯍꯟꯗꯣꯛꯈꯤ꯫ ꯉꯁꯤ ꯐꯥꯎꯕ ꯋꯥꯔꯤꯅꯔꯤ꯫ ꯆꯤꯐ ꯃꯤꯅꯤꯁꯇꯔꯅꯁꯨ ꯇꯣꯏꯅ ꯂꯥꯎꯔꯤ, ꯂꯩꯉꯥꯛ ꯑꯁꯤꯒꯤ ꯑꯦꯆꯤꯞꯃꯦꯟꯅꯤ ꯑꯣꯏꯔꯤ꯫ ꯑꯗꯨꯕꯨ ꯑꯔꯣꯟꯕ ꯐꯤꯖꯪ ꯃꯔꯨꯝꯗ ꯀꯔꯤ ꯂꯩꯔꯤꯕꯒꯦ ꯍꯥꯏꯕꯗꯨꯗꯤ ꯈꯪꯗ꯭ꯔꯤ꯫ ꯇꯧꯒꯨꯝꯁꯨꯡ ꯃꯤꯌꯥꯝꯗꯤ ꯐꯤ ꯁꯦꯝꯅꯗꯨꯅ ꯑꯗꯨꯃꯛ ꯂꯩꯅꯔꯤ ꯍꯥꯏꯅ ꯂꯧꯏ꯫ ꯍꯧꯖꯤꯛꯇꯤ ꯏꯂꯦꯛꯁꯟ ꯃꯥꯡꯗ ꯂꯩꯔꯕꯅꯤꯅ ꯂꯥꯛꯂꯤꯕ ꯃꯥꯔꯆ ꯊꯥꯗꯒꯤ ꯀꯔꯤ ꯑꯣꯏꯔꯛꯀꯗꯒꯦ ꯍꯥꯏꯕꯗꯨꯗꯤ ꯃꯤꯠ ꯅꯥ ꯁꯤꯡꯅ ꯉꯥꯏꯃꯤꯟꯅꯁꯤ꯫ ꯑꯩꯈꯣꯏꯒꯤ ꯗꯤꯃꯣꯀ꯭ꯔꯦꯇꯤꯛ ꯔꯥꯏꯠꯁ ꯆꯨꯝꯅ ꯁꯤꯖꯤꯟꯅꯁꯤ꯫ ꯑꯩꯈꯣꯏꯅ ꯃꯄꯨꯅꯤ ꯍꯥꯏꯕ ꯀꯥꯎꯅꯒꯨꯝꯁꯤ ꯍꯥꯏꯕ ꯉꯁꯤꯒꯤ ꯁꯅꯥ ꯂꯩꯕꯥꯛꯀꯤ ꯃꯄꯥꯎꯁꯤ ꯃꯌꯥꯝꯗ ꯆꯦꯟꯖꯒꯦ꯫ ꯑꯗꯨꯒ ꯍꯧꯖꯤꯛꯀꯤ ꯑꯣꯏꯅꯗꯤ ꯄꯥꯎꯁꯤ ꯃꯇꯥꯡ ꯑꯁꯤꯗ ꯂꯣꯏꯁꯤꯟꯖꯔꯒꯦ ꯑꯃꯁꯨꯡ ꯄꯥꯊꯣꯛꯆꯈꯤꯕꯗ ꯁꯣꯏꯈꯤꯕ ꯂꯥꯟꯈꯤꯕ ꯌꯥꯎꯔꯁꯨ ꯃꯌꯥꯝꯅ ꯉꯥꯛꯄꯤꯒꯅꯤ꯫ ꯑꯅꯧꯕ ꯑꯞꯗꯦꯠ ꯃꯌꯥꯝ ꯉꯥꯏꯃꯤꯟꯅꯁꯤ꯫ And thank you.